ꯍꯧꯖꯤꯛ ꯊꯕꯛꯀꯤ ꯄꯥꯎ ꯄꯤꯖꯔꯤ꯫ ꯍꯥꯌꯔ ꯑꯦꯖꯨꯀꯦꯁꯟ ꯗꯤꯄꯥꯔꯠꯃꯦꯟꯠ ꯃꯅꯤꯄꯨꯔꯒꯤ ꯃꯈꯥꯗ ꯂꯩꯕ ꯒꯚꯔꯟꯃꯦꯟꯠ ꯀꯣꯂꯦꯖꯁꯤꯡꯒꯤ ꯑꯦꯁꯤꯁꯇꯦꯟꯠ ꯄ꯭ꯔꯣꯐꯦꯁꯔ 219 ꯗꯥꯏꯔꯦꯛ ꯔꯤꯀ꯭ꯔꯨꯠꯃꯦꯟꯠꯗ ꯂꯧꯅꯕ ꯅꯣꯇꯤꯐꯤꯀꯦꯁꯟ ꯊꯣꯛꯈ꯭ꯔꯦ꯫ ꯃꯅꯤꯄꯨꯔ ꯄꯕ꯭ꯂꯤꯛ ꯁꯔꯚꯤꯁ ꯀꯃꯤꯁꯟ, MPSCꯅ ꯊꯣꯛꯄ ꯅꯣꯇꯤꯐꯤꯀꯦꯁꯟ ꯑꯗꯨꯗ ꯇꯣꯉꯥꯟ ꯇꯣꯉꯥꯟꯕ ꯗꯤꯁꯤꯄ꯭ꯂꯤꯟꯁꯤꯡ, arts, humanities, education, social science, language ꯑꯃꯗꯤ ꯐꯤꯖꯤꯀꯦꯜ ꯑꯦꯖꯨꯀꯦꯁꯟꯁꯤꯡꯗ ꯂꯧꯒꯅꯤ꯫ ꯃꯁꯥꯒꯤ ꯆꯍꯤ 26ꯇꯒꯤ 60 ꯐꯥꯎꯕꯒꯤ ꯃꯅꯨꯡꯗ ꯂꯩꯕ ꯃꯤꯑꯣꯏꯁꯤꯡꯗ ꯔꯤꯀ꯭ꯔꯨꯠꯃꯦꯟꯠ ꯑꯁꯤꯗ ꯁꯔꯨꯛ ꯌꯥꯕ ꯌꯥꯒꯅꯤ꯫ ꯃꯍꯩꯒꯤ ꯊꯥꯛꯅ ꯃꯥꯁꯇꯔꯁ ꯗꯤꯒ꯭ꯔꯤ ꯆꯥꯗ 55, ꯂꯣꯏꯅꯅ ꯅꯦꯠ, ꯁ꯭ꯂꯦꯠ, ꯁꯦꯠ ꯅꯠꯇ꯭ꯔꯒ PhDꯅꯤ꯫ ꯐꯣꯔꯝ ꯊꯥꯖꯤꯟꯕꯒꯤ ꯑꯔꯣꯏꯕ ꯃꯇꯝꯅ ꯖꯅꯨꯋꯥꯔꯤꯒꯤ ꯇꯥꯡ 19ꯅꯤ ꯍꯥꯏꯔꯤ꯫ ꯃꯅꯤꯄꯨꯔ ꯄꯕ꯭ꯂꯤꯛ ꯁꯔꯚꯤꯁ ꯀꯃꯤꯁꯟ, MPSCꯅ DM college of ꯇꯤꯆꯔꯒꯤ assistant professor ꯇꯔꯦꯠ ꯗꯥꯏꯔꯦꯛ ꯔꯤꯀ꯭ꯔꯨꯠꯃꯦꯟꯠꯗ ꯂꯧꯅꯕ ꯅꯣꯇꯤꯐꯤꯀꯦꯁꯟ ꯊꯣꯛꯈ꯭ꯔꯦ꯫ ꯑꯀꯨꯞꯄ ꯃꯔꯣꯜꯒꯤꯗꯃꯛ MPSCꯅ ꯊꯣꯛꯄ ꯅꯣꯇꯤꯐꯤꯀꯦꯁꯟꯗ ꯌꯦꯡꯕꯤꯕ ꯌꯥꯒꯅꯤ꯫ ꯐꯣꯔꯝ ꯊꯥꯖꯤꯟꯕꯒꯤ ꯑꯔꯣꯏꯕ ꯃꯇꯝꯅ ꯖꯅꯨꯋꯥꯔꯤꯒꯤ ꯇꯥꯡ 26ꯅꯤ꯫ ꯃꯅꯤꯄꯨꯔ ꯄꯕ꯭ꯂꯤꯛ ꯁꯔꯚꯤꯁ ꯀꯃꯤꯁꯟ, MPSCꯅ ꯍꯤꯟꯗꯤ ꯇꯤꯆꯔꯁ ꯇ꯭ꯔꯦꯅꯤꯡꯒꯤ ꯑꯦꯁꯤꯁꯇꯦꯟꯠ ꯄ꯭ꯔꯣꯐꯦꯁꯔ ꯂꯧꯅꯕ ꯅꯣꯇꯤꯐꯤꯀꯦꯁꯟ ꯊꯣꯛꯈ꯭ꯔꯦ꯫ ꯑꯦꯁꯤꯁꯇꯦꯟꯠ ꯄ꯭ꯔꯣꯐꯦꯁꯔ ꯃꯔꯤ ꯂꯧꯅꯕꯒꯤ ꯅꯣꯇꯤꯐꯤꯀꯦꯁꯟ ꯑꯁꯤꯒꯤ ꯑꯀꯨꯞꯄ ꯃꯔꯣꯜꯒꯤꯗꯃꯛ MPSCꯅ ꯊꯣꯛꯄ ꯅꯣꯇꯤꯐꯤꯀꯦꯁꯟꯗꯒꯤ ꯈꯪꯕꯤꯕ ꯌꯥꯒꯅꯤ꯫ ꯐꯣꯔꯝ ꯊꯥꯖꯤꯟꯕꯒꯤ ꯃꯇꯝꯅ ꯖꯅꯨꯋꯥꯔꯤꯒꯤ ꯇꯥꯡ 26ꯅꯤ ꯍꯥꯏꯔꯤ꯫ ꯃꯅꯤꯄꯨꯔ ꯄꯕ꯭ꯂꯤꯛ ꯁꯔꯚꯤꯁ ꯀꯃꯤꯁꯟ, MPSCꯅ ꯂꯤꯃꯤꯇꯦꯗ ꯗꯤꯄꯥꯔꯠꯃꯦꯟꯇꯦꯜ ꯑꯦꯛꯖꯥꯃꯤꯅꯦꯁꯟ 2025 ꯄꯥꯡꯊꯣꯛꯅꯕ ꯅꯣꯇꯤꯐꯤꯀꯦꯁꯟ ꯊꯣꯛꯈ꯭ꯔꯦ꯫ ꯑꯦꯛꯖꯥꯃꯤꯅꯦꯁꯟ ꯑꯁꯤꯗ ꯁꯔꯨꯛ ꯌꯥꯕꯤꯅꯤꯡꯕꯁꯤꯡꯅ MPSCꯅ ꯊꯣꯛꯄ ꯅꯣꯇꯤꯐꯤꯀꯦꯁꯟꯗꯒꯤ ꯈꯪꯕꯤꯕ ꯌꯥꯒꯅꯤ꯫ ꯐꯣꯔꯝ ꯊꯥꯖꯤꯟꯕꯒꯤ ꯑꯔꯣꯏꯕ ꯃꯇꯝꯅ ꯖꯅꯨꯋꯥꯔꯤꯒꯤ ꯇꯥꯡ 27ꯅꯤ꯫ ꯕꯣꯔꯗꯔ ꯁꯦꯀ꯭ꯌꯨꯔꯤꯇꯤ ꯐꯣꯔꯁ, BSFꯅ ꯁ꯭ꯄꯣꯔꯠ ꯀꯣꯇꯥꯗ ꯀꯣꯟꯁꯇꯦꯕꯜ GD ꯂꯧꯅꯕ ꯅꯣꯇꯤꯐꯤꯀꯦꯁꯟ ꯊꯣꯛꯈ꯭ꯔꯦ꯫ ꯃꯁꯤꯗ ꯅꯨꯄꯥ ꯃꯁꯤꯡ 297 ꯑꯗꯨꯒ ꯅꯨꯄꯤ ꯃꯁꯤꯡꯅ 292, ꯃꯁꯥꯒꯤ ꯆꯍꯤ 18ꯗꯒꯤ 23 ꯐꯥꯎꯕꯗ ꯂꯩꯕ ꯁꯥꯟꯅ ꯈꯣꯠꯅꯕꯒ ꯂꯣꯏꯅꯅ ꯀ꯭ꯂꯥꯁ 10 ꯄꯥꯁ ꯇꯧꯔꯕꯁꯤꯡꯅ ꯁꯔꯨꯛ ꯌꯥꯕ ꯌꯥꯒꯅꯤ꯫ ꯑꯣꯟꯂꯥꯏꯟ ꯔꯦꯖꯤꯁꯇ꯭ꯔꯦꯁꯟꯒꯤ ꯑꯔꯣꯏꯕ ꯃꯇꯝꯅ ꯃꯊꯪ ꯆꯍꯤꯒꯤ ꯖꯅꯨꯋꯥꯔꯤꯒꯤ ꯇꯥꯡ 15ꯅꯤ꯫ ꯑꯦꯛꯖꯥꯃꯤꯅꯦꯁꯟꯒꯤ ꯃꯇꯝꯗꯤ ꯀꯣꯟꯅ ꯂꯥꯎꯊꯣꯔꯛꯀꯅꯤ꯫ ꯑꯦꯌꯔꯄꯣꯔꯠ ꯑꯣꯊꯣꯔꯤꯇꯤ ꯑꯣꯐ ꯏꯟꯗꯤꯌꯥꯅ ꯇꯣꯉꯥꯟ ꯇꯣꯉꯥꯟꯕ ꯄꯣꯁꯠꯁꯤꯡ ꯂꯧꯅꯕ ꯅꯣꯔꯊ ꯏꯁꯇꯔꯟ ꯁ꯭ꯇꯦꯠꯇ ꯂꯩꯔꯤꯕ ꯅꯍꯥꯁꯤꯡꯗꯒꯤ ꯑꯦꯄ꯭ꯂꯤꯀꯦꯁꯟꯁꯤꯡ ꯀꯧꯔꯤ꯫ ꯄꯣꯁꯠꯁꯤꯡ ꯑꯗꯨꯗꯤ ꯅꯣꯔꯊ ꯏꯁꯇ ꯂꯩꯕ ꯇꯣꯉꯥꯟ ꯇꯣꯉꯥꯟꯕ ꯑꯦꯌꯔꯄꯣꯔꯠꯁꯤꯡꯒꯤ ꯑꯣꯏꯅ ꯁꯦꯅꯤꯌꯔ ꯑꯦꯁꯤꯁꯇꯦꯟꯠ ꯏꯂꯦꯛꯇ꯭ꯔꯣꯅꯤꯛꯁꯇ ꯃꯉꯥ, ꯖꯨꯅꯤꯌꯔ ꯑꯦꯁꯤꯁꯇꯦꯟꯠ HRꯗ ꯑꯅꯤ ꯑꯃꯗꯤ ꯖꯨꯅꯤꯌꯔ ꯑꯦꯁꯤꯁꯇꯦꯟꯠ ꯐꯥꯌꯔ ꯁꯔꯚꯤꯁꯇ ꯇꯔꯦꯠꯅꯤ꯫ ꯃꯁꯥꯒꯤ ꯆꯍꯤ 18ꯗꯒꯤ 30 ꯐꯥꯎꯕꯒꯤ ꯃꯅꯨꯡꯗ ꯂꯩꯕ ꯀꯦꯟꯗꯤꯗꯦꯠꯁꯤꯡꯅ ꯖꯅꯨꯋꯥꯔꯤꯒꯤ ꯇꯥꯡ 11 ꯐꯥꯎꯕꯒꯤ ꯃꯅꯨꯡꯗ ꯑꯣꯟꯂꯥꯏꯟ ꯁꯕꯃꯤꯁꯟ ꯇꯧꯔꯛꯄ ꯌꯥꯒꯅꯤ꯫ ꯑꯦꯛꯖꯥꯃꯤꯅꯦꯁꯟ ꯁꯦꯟꯇꯔꯅ ꯏꯝꯐꯥꯜꯗ ꯑꯣꯏꯒꯅꯤ ꯑꯃꯗꯤ ꯑꯦꯛꯖꯥꯃꯤꯅꯦꯁꯟ ꯃꯇꯝꯗꯤ ꯀꯣꯟꯅ ꯂꯥꯎꯊꯣꯛꯀꯅꯤ꯫ Defence Research and Development Organisation, DRDOꯅ invite application for direct recruitment for Senior Technical Assistant Group B ꯑꯃꯗꯤ ꯇꯦꯛꯅꯤꯁꯤꯌꯟ ꯒ꯭ꯔꯨꯞ Aꯗ ꯗꯥꯏꯔꯦꯛ ꯔꯤꯀ꯭ꯔꯨꯠꯃꯦꯟꯠ ꯄꯥꯡꯊꯣꯛꯂꯒꯅꯤ ꯍꯥꯏꯔꯤ꯫ ꯔꯤꯀ꯭ꯔꯨꯠꯃꯦꯟꯠ ꯑꯁꯤꯗ ꯁꯦꯅꯤꯌꯔ ꯇꯦꯛꯅꯤꯀꯦꯜ ꯑꯦꯁꯤꯁꯇꯦꯟꯠ B 561, technician A 203, ꯃꯁꯥꯒꯤ ꯆꯍꯤ 18ꯗꯒꯤ 28 ꯐꯥꯎꯕꯒꯤ ꯃꯅꯨꯡꯗ ꯂꯩꯕꯁꯤꯡꯅ ꯖꯅꯨꯋꯥꯔꯤꯒꯤ ꯇꯥꯡ 1 ꯐꯥꯎꯕꯒꯤ ꯃꯅꯨꯡꯗ ꯐꯣꯔꯝ ꯊꯥꯖꯤꯟꯕ ꯌꯥꯒꯅꯤ꯫ ꯑꯦꯛꯖꯥꯃꯤꯅꯦꯁꯟ ꯁꯦꯟꯇꯔ ꯏꯝꯐꯥꯜꯗ ꯑꯣꯏꯒꯅꯤ ꯑꯃꯗꯤ ꯑꯦꯛꯖꯥꯃꯤꯅꯦꯁꯟꯒꯤ ꯃꯇꯝ ꯀꯣꯟꯅ ꯈꯪꯍꯜꯂꯛꯀꯅꯤ꯫ ꯁ꯭ꯇꯦꯠ ꯀꯃꯤꯁꯟ ꯑꯁꯥꯝꯅ ꯁ꯭ꯇꯦꯠ ꯏꯂꯤꯖꯤꯕꯤꯂꯤꯇꯤ ꯇꯦꯁꯠ ꯏꯪ 2026 ꯄꯥꯡꯊꯣꯛꯂꯒꯅꯤ ꯍꯥꯏꯔꯤ꯫ ꯃꯍꯩꯒꯤ ꯊꯥꯛꯅ ꯃꯥꯁꯇꯔꯗ ꯄꯥꯁ ꯇꯧꯕ ꯑꯃꯗꯤ ꯑꯦꯄꯤꯌꯔꯤꯡ ꯇꯧꯔꯕꯁꯤꯡꯅ ꯁꯔꯨꯛ ꯌꯥꯕ ꯌꯥꯒꯅꯤ꯫ ꯑꯣꯟꯂꯥꯏꯟ ꯔꯦꯖꯤꯁꯇ꯭ꯔꯦꯁꯟꯒꯤ ꯑꯔꯣꯏꯕ ꯃꯇꯝꯅ ꯖꯅꯨꯋꯥꯔꯤꯒꯤ ꯇꯥꯡ 5ꯅꯤ꯫ ꯑꯦꯛꯖꯥꯃꯤꯅꯦꯁꯟ ꯁꯦꯟꯇꯔꯅ ꯏꯝꯐꯥꯜꯗ ꯑꯣꯏꯒꯅꯤ꯫ ꯑꯦꯛꯖꯥꯃꯤꯅꯦꯁꯟ ꯃꯇꯝꯅ ꯃꯊꯪ ꯆꯍꯤꯒꯤ ꯃꯥꯔꯆꯀꯤ ꯇꯥꯡ 15ꯗꯅꯤ꯫